ꯊꯣꯡ ꯂꯣꯜꯂꯦ꯫ ꯍꯧꯖꯤꯛ ꯆꯠꯂꯅꯤ꯫ ꯆꯠꯇꯣꯔꯦ ꯇꯔꯨꯡꯗ꯫ ꯊꯣꯛꯂꯦ, ꯊꯣꯛꯂꯦ꯫ ꯑꯁꯤ ꯒꯨꯜꯃꯣꯍꯣꯔꯁꯦ ꯐꯖꯩꯍꯦ꯫ ꯒꯝꯂꯥ ꯂꯩꯕ ꯆꯠꯂꯤꯅꯦ꯫ ꯒꯝꯂꯥ꯫ ꯃꯐꯝ ꯑꯍꯣꯡꯕ ꯑꯃ ꯇꯥꯛꯄꯤꯔꯒꯦ ꯉꯁꯤꯗꯤ꯫ ꯉꯟꯗꯤ ꯉꯜꯂꯣꯏ꯫ ꯍꯥꯏꯗꯤ ꯑꯗꯨꯝ ꯁꯤ ꯁꯥꯏꯅꯤꯛ ꯁ꯭ꯀꯨꯜ, ꯐꯥꯎꯟꯗꯦꯁꯟ ꯁ꯭ꯀꯨꯜ, ꯁꯥꯏꯅꯤꯛ ꯁ꯭ꯀꯨꯜꯗ ꯇꯝꯅꯤꯡꯕ ꯑꯉꯥꯡꯁꯤꯡꯅ ꯀ꯭ꯂꯥꯁ 5 ꯐꯥꯎꯕ ꯇꯝꯕ ꯐꯪꯕꯗꯣ ꯁꯤꯗ꯫ ꯑꯗꯨꯒ ꯑꯁꯣꯝꯒꯤꯁꯤꯅ ꯁꯥꯏꯅꯤꯛ ꯁ꯭ꯀꯨꯜ, ꯀ꯭ꯂꯥꯁ 6ꯇꯒꯤ ꯍꯧꯗꯣꯏꯕ 12 ꯐꯥꯎꯕ꯫ ꯃꯣꯏꯒꯤ ꯇ꯭ꯔꯦꯅꯤꯡ ꯃꯐꯝꯅꯦ꯫ ꯕꯥꯁꯀꯦꯠꯕꯣꯜ ꯀꯣꯔꯠ ꯑꯅꯤꯅꯦ ꯊꯪꯅꯅ ꯊꯝꯃꯤꯁꯦ꯫ ꯁꯣꯝꯗꯅ ꯐꯨꯠꯕꯣꯜ꯫ ꯑꯔꯥꯞꯄꯗ ꯑꯩꯅ ꯈ꯭ꯋꯥꯏꯗꯒꯤ ꯅꯨꯡꯁꯤꯖꯕ ꯏꯁꯣꯔꯒꯤ ꯇꯦꯝꯄꯜ ꯑꯃ ꯂꯩꯔꯦ꯫ ꯒꯦꯠ ꯂꯩꯔꯦ꯫ ꯊꯕꯛ ꯁꯨꯕ ꯃꯤ ꯃꯌꯥꯝ꯫ ꯁꯪꯒꯣꯝ ꯍꯣꯔꯦꯟ ꯍꯜꯂꯛꯑ ꯂꯧꯔꯁꯦ꯫ ꯀꯟꯅ ꯁ꯭ꯀꯨꯜ ꯁꯥꯒꯠꯂꯤ꯫ ꯑꯦꯔꯣꯄ꯭ꯂꯦꯟꯁꯦ ꯊꯧꯔ ꯆꯠꯂꯁꯤꯔꯥ ꯈꯪꯗꯦꯅꯦ ꯇꯧꯔꯤꯁꯦ꯫ Thank you, ꯑꯣꯖꯥ꯫ ꯑꯁꯨꯝꯅ ꯊꯣꯛꯂꯛꯑꯦ꯫ ꯅꯅꯥꯎ ꯕꯕꯥꯏ ꯇꯧ꯫ ꯁ꯭ꯀꯨꯜ ꯍꯦꯛ ꯅꯥꯀꯟꯗ RK ꯁꯅꯥꯇꯣꯝꯕꯤ ꯁ꯭ꯀꯨꯜ ꯂꯩꯔꯦ꯫ ꯆꯠꯂꯁꯤ ꯍꯧꯖꯤꯛ꯫ ꯌꯧꯔꯒ ꯑꯃꯨꯛ ꯍꯥꯞꯆꯔꯛꯑꯒꯦ꯫ ꯅ꯭ꯌꯨ ꯁꯦꯀ꯭ꯔꯦꯇꯔꯤꯌꯦꯠ ꯌꯧꯔꯦ꯫ ꯇꯣ, ꯁꯣꯝꯒꯤ ꯂꯝꯕꯤꯁꯤꯗ ꯆꯪꯕꯤꯔꯅꯤ꯫ ꯁꯦꯀ꯭ꯔꯦꯇꯔꯤꯌꯦꯠ ꯁꯣꯝꯗ ꯂꯩꯍꯧꯔꯦ꯫ ꯁꯣꯝꯒꯤ ꯆꯪꯕꯤꯔꯅꯤ꯫ ꯀꯩ ꯍꯥꯏ ꯀꯧꯒꯦ ꯏꯆꯦ ꯁ꯭ꯋꯥꯏꯁꯦ? ꯊꯥꯡꯃꯩꯕꯟ ꯌꯨꯝꯅꯥꯝ ꯂꯩꯀꯥꯏ꯫ ꯆꯩꯔꯥꯎ ꯆꯤꯡ ꯀꯥꯟꯅꯕꯗꯣ ꯁꯤꯗ꯫ ꯑꯗꯣꯝꯂꯣꯝ ꯆꯠꯇꯣꯏꯅꯦ꯫ ꯁꯤꯗ ꯆꯩꯔꯥꯎ ꯆꯤꯡ ꯀꯥꯐꯝꯗꯣ ꯂꯩꯔꯦ꯫ ꯁꯤꯅꯝ ꯅꯣꯗꯤꯌꯥ ꯒꯚꯔꯟꯃꯦꯟꯠ ꯑꯞꯄꯔ ꯄ꯭ꯔꯥꯏꯃꯥꯔꯤ ꯁ꯭ꯀꯨꯜ꯫ ꯐꯖꯕ ꯂꯩꯁꯥꯕꯤ ꯑꯅꯤ ꯂꯥꯛꯑꯦ꯫ RBCC ꯆꯔꯆ꯫ Auto parking. ꯊꯧꯊꯔꯒ꯫ Auto parking ꯌꯧꯗꯣꯔꯦ꯫ ꯁ꯭ꯋꯥꯏꯁꯤ ꯑꯣꯇꯣ ꯄꯥꯔꯀꯤꯡ ꯅꯠꯇ꯭ꯔꯣ? ꯁꯤ ꯊꯧꯊꯔꯒꯅꯤꯀꯣ꯫ ꯇꯣ ꯁꯣꯝꯗ ꯂꯦꯐ ꯇꯔꯟ꯫ ꯁꯤꯗ ꯑꯣꯇꯣ ꯄꯥꯔꯀꯤꯡ ꯂꯩꯔꯦ ꯇꯣ, ꯇꯔꯨꯡꯒꯤ꯫ ꯂꯦꯐ ꯇꯔꯟ꯫ ꯁꯤ ꯊꯧꯊꯔꯒ ꯁꯤꯗ ꯂꯩꯔꯦ꯫ ꯍꯦꯛ ꯊꯧꯊꯕꯒ ꯌꯧꯔꯦ꯫ ꯍꯥꯡꯉꯦ꯫ ꯇꯣ ꯌꯧꯔꯦ꯫ ꯒꯝꯂꯥ ꯇꯣ, ꯒꯝꯂꯥ ꯃꯌꯥꯝ ꯊꯣꯛꯂꯛꯑꯦ꯫ ꯌꯧꯔꯦ ꯁꯤꯗ꯫ ꯁꯤꯗꯒꯤ ꯍꯣꯡꯕ ꯃꯐꯝ ꯊꯦꯡꯅꯗ꯭ꯔꯤ ꯍꯧꯖꯤꯛ ꯐꯥꯎꯕꯗ꯫ ꯆꯪꯉꯒ ꯌꯦꯡꯃꯤꯟꯅꯔꯨꯔꯁꯦ꯫ ꯑꯆꯧꯕ ꯋꯥꯏꯠꯇꯨꯔꯥ? ꯒꯝꯂꯥ ꯃꯈꯜ ꯃꯈꯜ꯫ ꯐꯖꯩ, ꯐꯖꯩ꯫ ꯑꯁꯣꯝ ꯃꯅꯨꯡꯗ ꯂꯩꯕ꯭ꯔꯥ ꯌꯦꯡꯁꯤ ꯀꯩꯅꯣ꯫ ꯃꯆꯥ ꯃꯈꯜ ꯁꯨꯅ꯫ ꯂꯩꯇ꯭ꯔꯦ꯫ ꯍꯣꯜꯁꯦꯜ ꯔꯦꯠꯇ 350 ꯑꯗꯨꯃꯥꯏꯅ ꯂꯩꯕꯗꯣ꯫ 290ꯗ ꯁꯥꯕꯤꯔꯛꯄ꯫ 290ꯗ ꯁꯥꯕꯤꯔꯛꯄ꯫ ꯔꯤꯁꯤꯞꯇꯨ ꯐꯣꯇꯣ ꯌꯥꯎꯈꯤꯗꯥꯏꯅꯦ, ꯇꯥꯝꯆꯥ? 16ꯗꯤ ꯄꯜꯂꯦ, ꯑꯗꯨꯒ ꯚꯤꯗꯤꯑꯣ, ꯑꯩꯒꯤ ꯚꯤꯗꯤꯑꯣꯗꯨꯗꯤ ꯂꯩꯔꯝꯒꯅꯤ꯫ ꯌꯥꯝ ꯂꯩꯔꯤ ꯃꯅꯨꯡꯗ ꯁꯣꯝ ꯅꯥꯀꯟ꯫ ꯃꯣꯏꯒꯤꯗ ꯌꯥꯝ ꯆꯥꯎꯋꯦ꯫ ꯒꯝꯂꯥ ꯃꯈꯜ꯫ ꯒꯝꯂꯥ ꯃꯈꯜ ꯁꯨꯉꯩ ꯂꯩꯔꯦ꯫ ꯐꯖ ꯐꯖꯕ ꯁꯥꯏꯖ ꯃꯈꯜ꯫ ꯄ꯭ꯔꯥꯏꯁ ꯔꯤꯖꯅꯦꯕꯜ, ꯌꯥꯝ ꯍꯣꯡꯅ ꯄꯤꯕꯅꯦ ꯄ꯭ꯔꯥꯏꯁ꯫ ꯀꯝꯄꯣꯁ꯫ ꯑꯣ, ꯕꯣꯟ ꯃꯤꯜ꯫ ꯕꯣꯟ ꯃꯤꯜ ꯀꯌꯥ ꯄꯤꯒꯦ ꯁꯤꯗ? 80 ꯔꯨꯄꯤꯁ꯫ ꯑꯣ, ꯑꯁꯤ ꯑꯍꯣꯡꯕꯗꯣ 80 ꯔꯨꯄꯤꯁ꯫ ꯃꯤ ꯑꯇꯩꯗ 120ꯗ, ꯁꯤꯗ 80꯫ ꯕꯥꯔꯤꯗ ꯂꯩꯔꯦ ꯇꯣ꯫ ꯁꯣꯝꯗꯁꯨ ꯃꯅꯨꯡꯗ ꯄꯩꯒꯩ ꯂꯩꯔꯦ꯫ ꯑꯔꯣꯏꯕꯤꯗ ꯄꯩꯒꯩ ꯂꯩꯔꯦ꯫ ꯐꯨꯜ꯫ ꯁꯤꯅ ꯃꯣꯏꯒꯤ ꯃꯅꯨꯡꯒꯤ ꯁ꯭ꯇꯣꯔ ꯔꯨꯝ ꯃꯥꯜꯂꯦ꯫ ꯁꯣꯝ ꯅꯥꯀꯟꯗ ꯊꯥꯡꯗꯣꯛꯑ ꯌꯣꯟꯕ꯫ ꯕꯣꯟ ꯃꯤꯜ, ꯀꯝꯄꯣꯁ, ꯀꯣꯀꯣꯄꯤꯠ꯫ ꯁꯥꯏꯖ ꯀꯌꯥ ꯑꯣꯏꯗꯣꯏꯅꯣ? ꯁꯤ 16 ꯏꯟꯆꯦꯁ꯫ 16꯫ ꯄ꯭ꯔꯥꯏꯁꯇꯤ ꯀꯌꯥ ꯑꯣꯏꯗꯣꯏꯅꯣ ꯁꯤꯅ? 250꯫ ꯑꯗꯣ ꯕ꯭ꯂꯦꯛꯇꯅ? ꯕ꯭ꯂꯦꯛꯅ 150꯫ 150꯫ ꯌꯥꯝ ꯕ꯭ꯂꯦꯛꯀ ꯋꯥꯏꯠꯀꯁꯦ꯫ ꯋꯥꯏꯠ ꯑꯣꯏꯅ ꯂꯧꯁꯦ꯫ ꯈꯦꯠꯅꯕꯖꯥꯠꯅꯤ꯫ ꯁꯣꯝꯗꯁꯨ ꯂꯩꯔꯤꯅꯦ, ꯁꯣꯝꯗꯁꯨ꯫ ꯁꯣꯝꯗꯤ ꯅꯝꯃꯔꯣꯏꯒꯦ꯫ ꯊꯥꯡ ꯃꯈꯜ, ꯒ꯭ꯂꯣꯚꯁ ꯃꯈꯜ ꯂꯣꯏ ꯁꯨꯔꯦ꯫ ꯁꯤ ꯀꯌꯥ ꯄꯤ ꯍꯥꯏꯅꯣ? 16 ꯏꯟꯆꯅꯦ꯫ ꯁꯤꯁꯦ ꯕ꯭ꯂꯦꯛꯇꯅ 150 ꯑꯣꯏꯗꯣꯏꯕ, ꯑꯗꯨꯒ ꯋꯥꯏꯠꯇꯅ 250꯫ ꯑꯗꯨ ꯈꯔ ꯌꯥꯝ ꯂꯧ ꯇꯥꯔꯒꯗꯤ ꯄ꯭ꯔꯥꯏꯁ ꯑꯃꯨꯛ ꯇꯥꯔꯛꯇꯣꯏꯅꯦ ꯁꯤꯗꯒꯤ꯫ 150ꯗꯨ 100ꯀꯤ ꯆꯥꯡ ꯑꯗꯨꯃꯥꯏꯅ ꯂꯥꯛꯇꯣꯏꯅꯦ ꯕ꯭ꯂꯦꯛꯇ꯫ ꯑꯩꯗꯤ ꯁꯤ ꯄꯥꯔꯇꯤꯁꯦ ꯐꯖꯩꯅꯦ, ꯃꯁꯥ ꯌꯥꯝ ꯅꯥꯜꯂꯦ꯫ ꯌꯥꯝ ꯐꯖꯩ꯫ ꯁꯤꯁꯨ ꯌꯣꯜꯂꯦ꯫ ꯀꯂꯔ ꯀꯂꯔꯁꯨ ꯂꯩꯌꯦ꯫ ꯂꯣꯏꯊꯣꯛꯈ꯭ꯔꯦ ꯑꯗꯣ꯫ ꯑꯣ, ꯑꯃꯨꯛ ꯄꯨꯔꯛꯀꯅꯤ? ꯃꯊꯪ ꯍꯞꯇꯥꯗ ꯐꯪꯒꯅꯤ꯫ ꯃꯊꯪ ꯍꯞꯇꯥꯗ ꯐꯪꯒꯅꯤ꯫ ꯒ꯭ꯂꯣꯚꯁ ꯃꯈꯜꯁꯨ ꯁꯨꯅ ꯂꯩ, ꯑꯗꯨꯒ ꯍꯤꯗꯥꯛ ꯃꯈꯜꯁꯨ ꯁꯨꯅ ꯂꯩ꯫ ꯃꯃꯥꯡꯗꯗꯤ ꯁꯤꯠꯁ ꯈꯔ, ꯁꯤꯠꯁꯁꯨ ꯂꯩꯔꯝꯃꯦ, ꯂꯩ ꯃꯈꯜ ꯃꯈꯜꯒꯤ꯫ ꯁꯤ 14 ꯏꯟꯆꯀꯤꯅꯦ ꯁꯤꯁꯦ꯫ ꯁꯤ ꯕ꯭ꯂꯦꯛꯇ ꯀꯌꯥ ꯍꯥꯏꯕ? ꯕ꯭ꯂꯦꯛꯇ 100꯫ ꯕ꯭ꯂꯦꯛꯇ 100꯫ 100꯫ ꯋꯥꯏꯠꯇꯅ 160꯫ 160꯫ 14 ꯏꯟꯆ꯫ ꯑꯗꯨꯝ ꯌꯥꯝ ꯂꯧꯔꯤ ꯃꯇꯤꯛ ꯄꯩꯁꯥ ꯑꯗꯨꯝ ꯇꯥꯔꯛꯇꯣꯏꯅꯤ꯫ ꯌꯥꯝ ꯂꯧꯔꯗꯤ ꯄꯩꯁꯥ ꯇꯥꯔꯛꯀꯅꯤ꯫ ꯁꯤꯁꯦ꯫ ꯂꯥꯛꯑꯣ, ꯁꯣꯝ ꯊꯤꯔꯨꯁꯦ꯫ ꯀꯩꯅꯣꯗ ꯁꯤꯖꯤꯟꯅꯗꯧꯕ꯫ ꯌꯥꯝ ꯐꯖꯩ ꯁꯤ ꯃꯇꯨꯝ ꯃꯇꯨꯝꯒ ꯇꯥꯔꯒ꯫ ꯉꯥꯏꯈꯣ꯫ ꯄꯣꯇꯤꯡ ꯃꯤꯛꯁꯇ ꯍꯥꯞꯇꯣꯏꯅꯦ꯫ ꯀꯝꯄꯣꯁ ꯉꯥꯛꯇꯅꯦ ꯁꯤꯅ꯫ ꯌꯥꯝꯃꯦꯍꯦ꯫ ꯁꯤꯅ 430꯫ 430꯫ ꯁꯤꯔꯥꯃꯤꯛ ꯃꯤꯛꯁ ꯑꯣꯏꯕꯒꯤ꯫ ꯍꯥꯏꯗꯤ ꯌꯥꯝ ꯐꯖꯔꯦ꯫ ꯍꯦꯟꯅ ꯀꯟꯗꯣꯏꯕ꯫ Ceramic finish. Finish. ꯕꯔꯃꯤ compost. ꯀꯩꯀꯩ ꯌꯦꯟ ꯃꯆꯤꯟꯖꯥꯛ ꯀꯔꯤ ꯀꯔꯥ ꯇꯛꯈꯥꯏꯅꯕ ꯁꯤꯁꯨ ꯐꯪꯉꯦ꯫ ꯒ꯭ꯔꯥꯏꯟꯗꯔ ꯑꯆꯧꯕ꯫ वो प्लास्टिक वाला बैन किया था ना, इसलिए वो लोग नहीं रखते हैं। ꯁꯤꯗꯤ ꯌꯥꯝ ꯐꯩ, ꯑꯝꯇ ꯌꯦꯡꯉꯣ꯫ ꯁꯨꯃꯥꯏꯅ ꯂꯧꯈꯠꯇꯣꯏꯅꯦ꯫ ꯌꯣ ꯇꯥꯏ ꯁꯤꯗꯤ꯫ ꯁꯤꯒꯤ ꯕꯣꯟ ꯃꯤꯜꯁꯤ ꯀꯤꯂꯣ ꯑꯃꯃꯝꯅꯦ꯫ ꯀꯤꯂꯣ ꯑꯃꯗꯗꯤ ꯀꯩꯅꯣ 80 ꯔꯨꯄꯤꯁ ꯑꯣꯏꯕ, ꯑꯗꯨꯒ ꯀꯤꯂꯣ 20ꯒꯨꯝꯕ ꯂꯥꯛꯇꯥꯔꯒꯗꯤ, ꯀꯤꯂꯣ 20 ꯂꯧ ꯇꯥꯔꯒꯗꯤ 65ꯇ ꯁꯥꯔꯛꯇꯣꯏꯕ꯫ ꯌꯥꯝ ꯍꯣꯡꯅꯅꯦ ꯄꯤꯗꯣꯏꯁꯦ꯫ ꯍꯥꯏꯗꯤ ꯁꯨꯃꯥꯏꯅ ꯍꯣꯡꯕ ꯂꯩꯔꯔꯣꯏ꯫ ꯁꯨꯃꯥꯏꯅ ꯑꯩꯅ ꯁꯨꯝ ꯌꯦꯡꯉꯛꯄ ꯃꯇꯝꯗ ꯗꯨꯀꯥꯟ ꯐꯅꯌꯥꯝꯗꯤ ꯆꯠꯂꯛꯑꯦ, ꯑꯗꯨ ꯁꯤ ꯃꯐꯝꯁꯤꯅ ꯈ꯭ꯋꯥꯏ ꯍꯣꯡꯉꯦ꯫ ꯁꯤ ꯇꯔꯨꯡ ꯑꯣꯛꯇꯣ ꯄꯥꯔꯀꯤꯡ ꯑꯁꯤꯗ ꯂꯩꯔꯦ꯫ ꯑꯗꯨꯗꯒꯤ ꯂꯦꯐ ꯁꯥꯏꯠ ꯔꯣꯝꯗ ꯍꯥꯏꯖꯤꯜꯂꯒ ꯌꯥꯝ ꯅꯛꯅ ꯂꯩꯕ ꯗꯨꯀꯥꯟꯅꯤ꯫ ꯁꯤꯗ ꯃꯈꯜ ꯁꯨꯉꯩ, ꯒꯝꯂꯥ ꯃꯈꯜ ꯁꯨꯉꯩ ꯐꯪꯉꯦ꯫ ꯀꯝꯄꯣꯁꯁꯨ ꯃꯔꯥꯡ ꯀꯥꯏꯅ ꯑꯗꯨꯝ ꯃꯣꯏꯒꯤ ꯔꯦꯠ ꯑꯃ ꯂꯩꯔꯤꯕꯗꯨꯗꯒꯤ ꯌꯥꯝꯃꯤ ꯃꯇꯤꯛ ꯑꯃꯨꯛ ꯍꯦꯟꯅ ꯍꯦꯟꯅ ꯇꯥꯔꯛꯇꯣꯏꯅꯤ꯫ ꯒꯝꯂꯥ ꯌꯥꯝ ꯂꯧꯗ꯭ꯔꯦ, 14 ꯏꯟꯆ ꯈꯔ ꯑꯃꯒ 16 ꯏꯟꯆ ꯈꯔ ꯑꯃꯒ ꯂꯧꯔꯦ꯫ ꯑꯩꯅ ꯄꯥꯝꯖꯕ ꯒꯝꯂꯥ 16 ꯏꯟꯆꯀꯤ ꯚꯤꯛꯇꯔ 16 ꯍꯥꯏꯌꯦ, ꯑꯗꯨꯃꯛꯇꯤ ꯂꯩꯔꯝꯗ꯭ꯔꯦ꯫ ꯑꯗꯨ ꯂꯧꯒꯦ ꯂꯥꯛꯄꯅꯦ, ꯆꯣꯏꯁ ꯂꯩꯔꯝꯗꯕꯒꯤ ꯌꯥꯝ ꯂꯧꯗ꯭ꯔꯦ꯫ Phone number. Phone number ꯄꯥꯝꯕꯤꯔꯒꯗꯤ ꯁꯤꯗ ꯂꯩꯔꯤꯕ ꯅꯝꯕꯔꯁꯤꯗ ꯑꯗꯨꯝ ꯀꯣꯜ ꯇꯧꯕꯤꯌꯣ꯫ ꯇꯤꯛ ꯃꯥꯔꯛ ꯈꯣꯠꯂꯤꯕꯁꯤꯗ ꯑꯗꯨꯝ ꯀꯣꯜ ꯇꯧꯕ ꯌꯥꯒꯅꯤ꯫ ꯁꯤꯗ ꯁꯥꯔꯣꯟ ꯏꯟꯗꯁꯇ꯭ꯔꯤꯁꯦ ꯗꯨꯀꯥꯟ ꯃꯃꯤꯡ, ꯐꯣꯟ ꯅꯝꯕꯔ ꯁꯤꯗ ꯂꯩꯖꯔꯦ꯫ ꯑꯩꯈꯣꯏ ꯆꯪꯐꯝꯗꯒꯤ ꯅꯝꯃꯩ꯫ ꯍꯜꯂꯦ, ꯍꯜꯂꯦ, ꯑꯩꯈꯣꯏ ꯃꯌꯥꯝ ꯂꯩꯊꯔꯦ꯫ ꯑꯄꯥꯝꯕꯗꯨꯗꯤ ꯂꯣꯏꯁꯤꯜꯂꯝꯈ꯭ꯔꯦ꯫ ꯖꯨꯟ ꯈꯔ, ꯖꯨꯟ ꯂꯥꯁ ꯋꯤꯛ ꯑꯗꯥꯏꯗ ꯑꯃꯨꯛ ꯑꯅꯧꯕ ꯂꯥꯛꯀꯅꯤ ꯍꯥꯏ, ꯑꯗꯨꯗ ꯑꯃꯨꯛ ꯆꯠꯂꯒꯦ꯫ ꯕꯥꯏ ꯕꯥꯏ, ꯉꯁꯤꯒꯤꯗꯤ ꯑꯐꯕ ꯑꯣꯏꯃꯤꯟꯅꯔꯁꯤ, ꯅꯥꯗꯕ ꯑꯣꯏꯃꯤꯟꯅꯔꯁꯤ꯫